ꯌꯨꯝ ꯈꯨꯗꯤꯡꯒꯤ ꯑꯩꯈꯣꯏꯅ UP, Kolkata, ꯕꯤꯍꯥꯔꯅꯆꯤꯡꯕ ꯁ꯭ꯇꯦꯠꯁꯤꯡꯗ ꯄꯩꯁꯥ ꯊꯤꯔꯤ ꯍꯥꯏꯕꯁꯤꯒꯤ ꯈꯨꯗꯝꯅꯤ꯫ ꯁꯥꯝꯂꯤ, ꯎꯠꯇꯔ ꯄ꯭ꯔꯗꯦꯁꯇ ꯁꯥꯕ ꯃꯩꯈꯦꯠ ꯑꯃ ꯀꯣꯜꯀꯇꯥꯒꯤ ꯅꯦꯍꯔꯨ ꯔꯣꯗꯇ ꯂꯩꯕ ITC company ꯀꯧꯕ ꯑꯃꯅ ꯌꯣꯟꯕ ꯑꯗꯨ ꯃꯅꯤꯄꯨꯔꯤ ꯑꯃꯒꯤ ꯆꯥꯛꯈꯨꯝꯗ ꯁꯣꯏꯗꯅ ꯂꯩꯒꯜꯂꯤ꯫ ꯃꯩꯈꯦꯠ ꯑꯗꯨꯒꯤ ꯃꯩꯈꯦꯠ ꯃꯔꯨ ꯑꯃꯅ ꯆꯨꯈꯠꯆꯕ ꯃꯩꯔꯤꯗ ꯉꯥꯅꯨ ꯌꯥꯏꯖꯔꯦ꯫ ꯊꯥꯡ ꯐꯦꯡꯅꯕ ꯅꯨꯡ ꯑꯁꯤꯃꯛꯁꯨ ꯃꯄꯥꯜꯗꯒꯤꯅꯤ꯫ ꯇꯥꯟꯖꯥ ꯑꯁꯤꯗ ꯉꯥꯅꯨ ꯁꯦꯝꯕꯒꯤ ꯃꯑꯣꯡ ꯑꯃꯇꯪ꯫ ꯉꯥꯅꯨ ꯁꯦꯝꯕ ꯂꯣꯏꯖꯔꯦ꯫ ꯃꯀꯣꯛꯅ ꯃꯔꯨꯅꯤ꯫ ꯃꯀꯣꯛꯄꯨ ꯐꯔꯕꯗꯤ ꯄꯨꯝꯅꯃꯛ ꯐꯔꯦ꯫ ꯇꯥꯝꯅ ꯂꯥꯞꯅ ꯇꯥꯇꯥ ꯇꯣꯡꯗꯨꯅ ꯂꯥꯛꯄ ꯇꯤꯜꯍꯧ ꯑꯁꯤꯃꯇꯪ ꯁꯣꯏꯗꯠꯆꯔꯦ꯫ ꯈꯥꯃꯦꯟ ꯑꯁꯤꯟꯕꯤ ꯑꯃꯗꯤ ꯃꯔꯣꯏꯕꯥꯛ ꯐꯗꯤꯒꯣꯝ ꯑꯁꯤꯗꯤ ꯇꯥꯇꯥ ꯇꯣꯡꯗ꯭ꯔꯤ꯫ ꯃꯩ ꯆꯨꯈꯠꯆꯕ꯫ ꯑꯁꯥꯝꯒꯤ ꯖꯤꯔꯤꯘꯥꯠꯂꯣꯝꯗ ꯁꯥꯔꯒ ꯃꯅꯤꯄꯨꯔꯒꯤ ꯖꯤꯔꯤꯕꯥꯝ ꯊꯣꯡꯈꯣꯡꯂꯣꯝꯗ ꯌꯣꯜꯂꯤꯕ ꯈꯥꯡꯌꯣꯠ ꯑꯗꯨꯅꯤ꯫ ꯍꯥꯏꯖꯕꯗꯨꯅꯤ, ꯃꯥꯜꯒꯣꯗꯥꯎꯟ ꯔꯣꯗ, ꯚꯥꯔꯠꯄꯨꯔ, ꯔꯥꯖꯁꯊꯥꯟꯗꯒꯤ ꯏꯟꯖꯤꯟ ꯍꯪꯒꯥꯝ ꯊꯥꯎ, ꯖꯤꯔꯤꯘꯥꯠ ꯑꯃꯗꯤ ꯖꯤꯔꯤꯕꯥꯝꯂꯣꯝꯗꯒꯤ ꯁꯥꯔꯒ ꯂꯥꯛꯄ ꯈꯥꯡꯌꯣꯠ ꯑꯃꯨꯕ ꯑꯁꯤꯗ ꯈꯔ ꯍꯩꯖꯤꯟꯖꯕ꯫ ꯚꯤꯗꯤꯑꯣ ꯅꯝꯃꯤꯅꯦꯅ ꯂꯩꯔꯒ ꯂꯣꯏꯅ ꯍꯥꯞꯄ ꯂꯣꯏꯔ ꯃꯇꯨꯡꯗ, ꯗꯥꯏꯂꯣꯛ ꯄꯨꯝꯅꯃꯛ ꯇꯧꯕ ꯂꯣꯏꯔ ꯃꯇꯨꯡꯗ, ꯚꯤꯗꯤꯑꯣ ꯅꯝꯃꯝꯗ꯭ꯔꯦ꯫ ꯀꯦꯃꯦꯔꯥ ꯈꯛ ꯊꯥꯔꯒ ꯊꯝ ꯂꯩꯔꯝꯃꯦ, ꯅꯝꯃꯝꯗ꯭ꯔꯦ꯫ ꯕꯤꯍꯥꯔꯔꯣꯝꯗꯒꯤ ꯂꯥꯛꯄ ꯇꯤꯜꯍꯧ ꯍꯥꯞꯈ꯭ꯔꯦ, ꯕꯤꯍꯥꯔꯔꯣꯝꯗꯒꯤ ꯂꯥꯛꯄ ꯆꯅꯝ ꯍꯥꯞꯈ꯭ꯔꯦ, ꯑꯩꯈꯣꯏ ꯁ꯭ꯋꯥꯏꯒꯤ ꯍꯔꯤꯕꯣꯞ ꯑꯃ ꯍꯥꯞꯈ꯭ꯔꯦ, ꯑꯩꯈꯣꯏ ꯁ꯭ꯋꯥꯏꯒꯤ ꯃꯔꯣꯏꯕꯥꯛ ꯐꯗꯤꯒꯣꯝ ꯀꯨꯂꯥꯟꯇ꯭ꯔꯣ ꯑꯃ ꯍꯥꯞꯈ꯭ꯔꯦ, ꯑꯩꯈꯣꯏ ꯁ꯭ꯋꯥꯏꯒꯤ ꯈꯥꯃꯦꯟ ꯑꯁꯤꯟꯕꯤ ꯍꯥꯞꯈ꯭ꯔꯦ, ꯑꯩꯈꯣꯏ ꯁ꯭ꯋꯥꯏꯒꯤ ꯁꯤꯡ ꯍꯥꯞꯈ꯭ꯔꯦ꯫ ꯑꯗꯨꯒ ꯀꯟꯅ ꯉꯧꯔꯦ꯫ ꯆꯥꯟꯅꯒꯗꯕ ꯆꯥꯡꯒꯤ ꯃꯔꯨ ꯃꯔꯥꯡ ꯈꯔ, ꯈꯖꯤꯛꯇꯪꯒ ꯑꯃꯨꯛ ꯆꯥꯟꯅꯒꯗꯕ ꯆꯥꯡꯒꯤ ꯃꯆꯨ ꯈꯔ, ꯑꯩꯈꯣꯏ ꯁ꯭ꯋꯥꯏꯒꯤ ꯈꯤꯇꯪꯒ ꯈꯤꯇꯪꯒ ꯉꯧꯁꯟꯕ꯫ ꯁꯤꯔꯥ ꯔꯥꯈꯣꯡꯒꯤ ꯃꯣꯔꯣꯛ ꯁ꯭ꯃꯥꯏꯜꯒꯤ ꯕ꯭ꯔꯍꯃꯄꯨꯔ ꯅꯍꯥꯕꯝ ꯂꯩꯀꯥꯏ, ꯍꯥꯏꯕꯗꯤ ꯕꯥꯃꯣꯟ ꯂꯩꯀꯥꯏ, ꯅꯍꯥꯕꯝ ꯂꯩꯀꯥꯏꯗ ꯂꯩꯕ ꯁ꯭ꯃꯥꯏꯜ ꯀꯝꯄꯦꯅꯤꯅ ꯁꯥꯕ ꯁꯤꯔꯥ ꯔꯥꯈꯣꯡꯒꯤ ꯃꯣꯔꯣꯛ ꯈꯔ ꯊꯥꯊꯕ꯫ ꯌꯥꯔꯅꯤ, ꯉꯧꯁꯟꯕ ꯌꯥꯔꯅꯤ꯫ ꯆꯥꯟꯅꯒꯗꯕ ꯆꯥꯡꯒꯤ ꯏꯁꯤꯡ ꯈꯖꯤꯛꯇꯪ꯫ ꯑꯣꯠꯄ꯫ ꯊꯥꯖꯗꯕ ꯇꯧꯕꯤꯒꯅꯨ, ꯊꯨꯝ ꯑꯁꯤꯃꯛꯁꯨ ꯒꯨꯖꯔꯥꯠꯇꯒꯤ ꯃꯅꯤꯄꯨꯔ ꯇꯝꯅ ꯂꯥꯛꯄ ꯂꯝꯗꯝ ꯂꯝꯂꯦꯟ ꯀꯌꯥ ꯑꯃ ꯐꯥꯎꯔꯒ, ꯏꯟꯗꯤꯌꯥ ꯐꯥꯎꯗꯠꯂꯒ, ꯚꯥꯔꯠ ꯐꯥꯎꯗꯠꯂꯒ, ꯋꯦꯁ ꯇꯨ ꯏꯁ, ꯒꯥꯟꯙꯤꯙꯥꯝ ꯒꯨꯖꯔꯥꯠꯇꯒꯤ ꯃꯅꯤꯄꯨꯔ ꯇꯝꯅ ꯂꯥꯛꯑꯒ ꯃꯅꯤꯄꯨꯔꯒꯤ ꯆꯥꯛꯈꯨꯝ ꯑꯃꯗ ꯊꯥꯛꯀꯗꯧꯔꯤꯕꯅꯤ꯫ ꯅꯥꯞ ꯑꯃꯨꯛꯇꯪ ꯆꯥꯟꯅꯒꯗꯕ ꯆꯥꯡꯒꯤ ꯌꯥꯔꯅꯦꯅ ꯈꯟꯕ ꯒꯨꯖꯔꯥꯠꯇꯒꯤ ꯂꯥꯛꯄ ꯊꯨꯝ ꯊꯥꯛꯆꯜꯂꯦ꯫ ꯌꯥꯛꯄꯤꯗꯕꯤ ꯂꯥꯏ, ꯍꯥꯎꯕꯤꯕꯤ ꯂꯥꯏ꯫ ꯆꯥꯟꯅꯒꯗꯕ ꯆꯥꯡꯒꯤ ꯃꯣꯔꯣꯛ ꯑꯁꯨꯕ ꯈꯔꯗꯪ ꯊꯥꯊꯖꯕ, ꯈꯖꯤꯛꯇꯪꯒ ꯊꯥꯊꯖꯕ, ꯈꯖꯤꯛꯇꯪꯒ ꯈꯤꯛꯊꯖꯕ꯫ ꯌꯥꯝ ꯀꯥ ꯍꯦꯟꯅ ꯁꯥꯕꯤꯗꯕꯤ ꯂꯥꯏ꯫ ꯃꯀꯣꯛꯅ ꯈ꯭ꯋꯥꯏꯗꯒꯤ ꯃꯔꯨꯅꯤ꯫ ꯃꯈꯣꯡꯁꯨ ꯃꯔꯨꯅꯤꯗ, ꯃꯁꯥꯁꯨ ꯃꯔꯨꯅꯤ꯫ ꯃꯅꯤꯡꯁꯨ ꯌꯥꯎꯗꯕ ꯌꯥꯗꯦ꯫ ꯑꯄꯨꯟꯕꯁꯤꯁꯨ ꯃꯔꯨꯅꯤ꯫ ꯍꯣꯔꯣ ꯍꯦꯛꯇ ꯍꯩꯊꯖꯔꯕ꯫ ꯃꯅꯤꯄꯨꯔꯗ ꯍꯧꯕ ꯃꯔꯣꯏꯕꯥꯛ ꯐꯗꯤꯒꯣꯝꯗꯤ ꯇꯣꯞ ꯇꯣꯞꯄ ꯃꯍꯥꯎ ꯐꯪꯉꯤ꯫ ꯑꯗꯨꯕꯨ ꯑꯩꯈꯣꯏ ꯁ꯭ꯋꯥꯏꯗ ꯍꯧꯕ, ꯑꯩꯈꯣꯏ ꯁ꯭ꯋꯥꯏꯗꯒꯤ ꯍꯦꯟꯗꯕ, ꯑꯩꯈꯣꯏ ꯁ꯭ꯋꯥꯏꯗ ꯂꯣꯏꯁꯤꯟꯕ, ꯃꯄꯥꯟꯗ ꯊꯥꯗꯣꯛꯄ ꯉꯝꯗ꯭ꯔꯤꯕ ꯃꯔꯣꯏꯕꯥꯛ ꯐꯗꯤꯒꯣꯝ ꯈꯔ ꯐꯖꯅ ꯉꯧꯔꯕ ꯉꯥꯅꯨ ꯑꯁꯤꯗ ꯊꯥꯛꯆꯤꯟꯖꯔꯤ꯫ ꯑꯍꯥꯟꯕꯒꯤ ꯑꯣꯏꯅ ꯃꯔꯤꯕ ꯍꯥꯏꯕ ꯋꯥꯍꯩ ꯑꯁꯤ ꯁꯨꯡꯊꯣꯛ ꯊꯣꯛꯇ꯭ꯔꯤ ꯍꯥꯏꯅ ꯈꯜꯂꯁꯤ꯫ ꯑꯁꯨꯝꯅ ꯏꯟꯖꯥꯡ ꯃꯍꯤ ꯍꯥꯞꯇ꯭ꯔꯤꯉꯩꯗ ꯈꯔ ꯂꯧꯊꯣꯛꯍꯧꯔꯒ ꯆꯥꯕ ꯑꯁꯤꯁꯨ ꯇꯣꯞ ꯇꯣꯞꯄ ꯃꯍꯥꯎ ꯑꯃꯗꯤ ꯐꯪꯕꯅꯤ꯫ ꯑꯃꯨꯛꯇꯪ ꯌꯦꯡꯕꯤꯌꯨ꯫ ꯇꯥꯟꯖꯥ ꯑꯁꯤꯗꯒꯤꯗꯤ ꯆꯥꯟꯅꯒꯗꯕ ꯏꯟꯖꯥꯡ ꯑꯁꯤꯒꯤ ꯃꯍꯤ ꯑꯣꯏꯒꯗꯧꯕ, ꯆꯥꯛꯀ ꯇꯣꯠꯂꯒ ꯆꯥꯒꯗꯕ ꯃꯍꯤꯒꯤ ꯆꯥꯡ ꯑꯗꯨꯃ ꯍꯥꯞꯆꯤꯟꯖꯔꯒ, ꯃꯍꯤ ꯑꯁꯤꯅ ꯅꯪꯁꯤꯜꯂꯛꯇ꯭ꯔꯤ ꯐꯥꯎꯕ, ꯍꯥꯎꯒꯗꯧꯕ ꯃꯥꯜꯂꯛꯇ꯭ꯔꯤ ꯐꯥꯎꯕ ꯂꯣꯟꯕ ꯍꯧꯖꯔꯦ꯫ ꯃꯍꯤ ꯑꯁꯤꯅ ꯈꯥꯕꯩ ꯑꯁꯤꯗ ꯆꯅꯞ ꯆꯅꯞ ꯅꯞꯇ꯭ꯔꯤ ꯐꯥꯎꯕꯗꯤ ꯂꯣꯟꯗꯨꯅ ꯊꯝꯒꯗꯕ ꯑꯃ ꯑꯣꯏꯔꯤ꯫ ꯃꯇꯥꯡ ꯑꯁꯤꯗꯅꯤ ꯁꯥꯏꯒꯗꯧꯔꯤꯕ ꯁꯥ ꯑꯁꯤꯒꯤ ꯈꯔ ꯊꯣꯠꯍꯟꯒꯦ, ꯈꯔ ꯀꯜꯍꯟꯒꯦ ꯍꯥꯏꯕꯁꯤ ꯈꯥꯡ ꯑꯁꯤꯒꯤ ꯃꯈꯥꯗ ꯊꯥꯔꯤꯕ ꯃꯩꯒꯤ ꯆꯥꯡꯗ ꯂꯩꯔꯤ꯫ ꯑꯔꯣꯏꯕꯒꯤ ꯁꯤꯡ ꯊꯥꯛꯆꯟꯈ꯭ꯔꯦ, ꯚꯤꯗꯤꯑꯣ ꯅꯝꯍꯧꯗ꯭ꯔꯦ, ꯃꯔꯥꯡ ꯃꯔꯥꯡꯗ꯫ ꯂꯣꯏꯗ꯭ꯔꯤꯉꯩꯒꯤ꯫ ꯑꯔꯣꯏꯕꯒꯤ ꯐꯗꯤꯒꯣꯝ, ꯀꯨꯂꯥꯟꯇ꯭ꯔꯣ꯫ ꯑꯗꯨ 400 ꯈꯔ ꯆꯤꯡꯉꯗꯤ ꯅꯣꯡ ꯈꯔ ꯃꯪꯕ ꯅꯨꯃꯤꯠ ꯑꯃꯗ ꯑꯅꯤ ꯀꯤꯂꯣ ꯑꯃ ꯑꯗꯨ ꯌꯥꯔꯦ ꯀꯩꯅꯣ꯫ ꯃꯩ ꯃꯨꯊꯠꯄ ꯌꯥꯔꯦ꯫ ꯆꯥꯔꯨꯁꯤꯔꯣ? ꯌꯥꯔꯦ, ꯏꯆꯦ꯫ ꯃꯥꯔꯣ? ꯆꯥꯛ ꯈꯤꯇꯪꯗꯤ ꯇꯣꯠꯂ ꯆꯥꯈꯣ꯫ ꯌꯥꯔꯣꯏ, ꯑꯩ꯫ ꯅꯠꯇꯦ, ꯈꯤꯇꯪꯈꯛꯅꯦꯍꯦ꯫ ꯄꯨꯔꯥ ꯏꯔꯥꯡ ꯂꯩꯔꯦ꯫ ꯚꯤꯗꯤꯑꯣ ꯅꯝꯕꯩꯅꯤ ꯀꯩꯅꯣ꯫ ꯍꯜꯂꯣ꯫ ꯍꯜꯂꯣ꯫ ꯂꯥꯛꯑꯦ, ꯂꯥꯛꯑꯦ꯫ ꯅꯠꯇꯦ꯫ ꯃꯌꯥꯝꯒꯤꯔꯣ? ꯑꯩꯈꯣꯏ ꯁꯥꯔꯊꯤꯒꯤ ꯃꯀꯣꯛ ꯃꯔꯨꯅꯤ꯫ ꯁꯦ, ꯁꯤ ꯃꯔꯨ ꯂꯥꯎ꯫ ꯑꯁ, ꯃꯇꯨꯝ ꯈꯔꯒ ꯃꯁꯥ ꯑꯃꯒ꯫ ꯑꯁ, ꯈꯨꯝꯖꯤꯟꯈ꯭ꯔꯦꯅꯦ꯫ ꯂꯦꯟꯗꯤꯡ ꯁꯥꯏꯠ ꯇꯝꯅ ꯄꯨꯔꯦ꯫ ꯃꯀꯣꯛꯁꯤ ꯃꯊꯛꯇ ꯂꯩꯈ꯭ꯔꯦꯅꯦ꯫ ꯑꯃꯒ ꯋꯥꯠꯂꯤ꯫ ꯃꯣꯔꯣꯛ ꯃꯦꯠꯄ ꯑꯝꯇ ꯌꯥꯎꯗ꯭ꯔ ꯃꯥꯜꯂꯦ꯫ ꯌꯥꯎꯗ꯭ꯔꯁꯅꯨ, ꯑꯗꯨꯗꯤ ꯀꯩꯝ ꯃꯣꯏꯅꯤ ꯁꯨꯝ ꯄꯨꯁꯜꯂꯛꯑ, ꯑꯩꯅ ꯈꯔ ꯄꯨꯁꯜꯂꯛꯑ ꯈꯪꯕ꯫ ꯁꯤ ꯋꯥꯏ ꯈꯨꯌꯥꯝ꯫ ꯋꯥꯏ ꯈꯨꯌꯥꯝ꯫ ꯃꯅꯤꯡꯅꯆꯤꯡꯕ ꯁꯔꯨꯛꯉꯩꯁꯤꯗ ꯌꯥꯎꯔꯦ꯫ ꯂꯦꯟꯗꯤꯡ ꯁꯥꯏꯠ ꯇꯝꯅ ꯄꯨꯔꯦ꯫ ꯁꯥꯔꯊꯤꯒꯤ ꯃꯔꯨꯝꯁꯨ ꯌꯥꯎꯔꯦ꯫ ꯁꯥꯔꯊꯤ ꯆꯥꯛꯁꯤꯗꯤ꯫ ꯑꯗꯨꯗꯤ ꯃꯦꯅꯤꯡ ꯃꯀꯣꯛꯁꯦ꯫ ꯄ꯭ꯔꯥꯏꯁ ꯍꯥꯏꯁꯦ꯫ ꯁꯤꯃ ꯇꯧꯔꯒꯦ꯫ ꯃꯀꯣꯛꯁꯦ꯫ ꯑꯁ, ꯇꯤꯟ ꯖꯣꯔꯣ ꯇꯥꯏ꯫ ꯇꯤꯟ ꯖꯣꯔꯣ ꯇꯥꯏ꯫ ꯆꯥꯅꯤꯡꯕꯅꯤꯅꯦ꯫ ꯇꯥꯃꯣ, ꯃꯇꯨꯝ ꯇꯣꯠꯂꯣ꯫ ꯇꯣꯠꯂꯣꯅꯦ꯫ ꯃꯔꯨꯝꯒꯤ ꯃꯔꯤꯟꯗꯣ ꯈꯔ ꯈꯔ꯫ ꯄꯦꯗ꯭ꯔꯦꯛ, ꯄꯦꯗ꯭ꯔꯦꯛ ꯂꯥꯎꯋꯦ꯫ ꯕꯂꯞ ꯆꯨꯞꯄꯗꯧ ꯆꯨꯞꯈ꯭ꯔꯦ꯫ ꯈꯥꯡꯒꯗ꯭ꯔꯣ? ꯗꯣꯖꯔꯒꯨꯝꯕ ꯄꯥꯜꯂꯗꯤ ꯐꯗꯧꯅꯤ ꯌꯥꯗ꯫ ꯇꯛꯈꯥꯏ ꯌꯥꯕ꯫ ꯑꯩ ꯇꯦꯛꯈ꯭ꯔꯦꯅꯦ ꯌꯥꯗ꯫ ꯌꯥꯗ ꯑꯃꯨꯛ ꯇꯦꯛꯑꯗꯤ ꯏꯕꯣ ꯆꯥꯛ ꯆꯥꯕ ꯂꯥꯏꯔꯤ꯫ ꯋꯥꯔꯤꯕꯣ꯫ ꯅꯠꯇꯦ, ꯑꯩꯈꯣꯏꯒꯤ ꯃꯍꯥꯎ ꯍꯥꯏꯐꯦꯠ ꯌꯦꯡꯉꯒ ꯑꯗꯨ ꯄꯨ ꯂꯥꯛꯑꯣ꯫ ꯌꯥꯔꯣꯏ, ꯌꯥꯔꯣꯏ, ꯑꯩ ꯄꯨꯕ ꯌꯥꯗ꯭ꯔꯦ꯫ ꯁꯦ, ꯇꯧꯔꯣ, ꯇꯧꯔꯣ꯫ ꯀꯦꯗ꯭ꯔꯦꯛ, ꯀꯦꯗ꯭ꯔꯦꯛꯀ ꯂꯥꯎꯔꯤ꯫ ꯂꯤꯔꯦꯅ꯫ ꯍꯥ? ꯏꯁ, ꯂꯤꯔꯦꯕ꯫ ꯈꯪꯉꯤꯕ? ꯆꯥꯔꯣ, ꯅꯪꯁꯨ ꯍꯧꯔꯣ꯫ ꯍꯧꯗꯣꯏꯃꯤꯅꯦ꯫ ꯑꯩ ꯂꯦꯟꯗꯤꯡ ꯁꯥꯏꯠ ꯑꯝꯇ ꯍꯥꯏꯗ꯭ꯔꯦ, ꯅꯪ ꯆꯥ ꯌꯦꯡꯕ꯫ ꯂꯦꯟꯗꯤꯡꯅꯦꯕ꯫ ꯃꯌꯥꯝ ꯌꯦꯡꯉꯤ, ꯃꯌꯥꯝꯅ "ꯁꯥꯔꯊꯤ ꯑꯝꯇ ꯆꯥꯔꯛꯑꯣ, ꯁꯥꯔꯊꯤ ꯑꯝꯇ ꯆꯥꯔꯛꯑꯣ"꯫ ꯂꯦꯟꯗꯤꯡꯅꯦ꯫ ꯂꯦꯟꯗꯤꯡ ꯁꯥꯏꯠꯁꯤꯕꯨ ꯉꯁꯤꯗꯤ ꯃꯣꯔꯣꯛ ꯃꯦꯠꯄ ꯑꯝꯇ ꯌꯥꯎꯗ꯭ꯔꯦ꯫ ꯁꯤꯅ ꯍꯥꯟꯅ ꯈꯔ ꯆꯥꯕ꯫ ꯆꯥꯗꯕ꯭ꯔꯣ? ꯑꯣ, ꯑꯩ ꯀꯟꯗꯤꯁꯟ ꯑꯃ ꯂꯩꯔꯝꯃꯤ, ꯌꯥꯔꯣꯏ꯫ ꯕꯣꯏ, ꯉꯥꯏꯍꯥꯛ ꯌꯦꯡꯉꯣ꯫ ꯃꯥꯏꯁꯦ ꯃꯆꯥ ꯑꯃ ꯄꯤꯁꯟꯈ꯭ꯔ ꯂꯣꯏꯔꯦꯃꯤ, ꯍꯣꯔꯦꯟꯐꯥꯎ ꯑꯗꯨꯝ ꯁꯥꯏ ꯂꯩꯒꯗꯕꯅꯦꯃꯤ꯫ ꯑꯩꯈꯣꯏꯒꯤ ꯍꯨꯏ ꯌꯥꯝ ꯈꯣꯡꯕ ꯍꯨꯏꯁꯦ, ꯈꯣꯡꯗꯅꯕ ꯏꯔꯥ ꯑꯃ ꯂꯩꯌꯦ, ꯑꯩꯈꯣꯏ ꯃꯦꯗꯥꯝ ꯇꯥꯛꯏꯕ꯫ ꯅꯨꯡ ꯂꯪꯕ꯫ ꯅꯠꯇꯦ, ꯁꯟ ꯁꯔꯨ ꯑꯃ ꯊꯛ ꯂꯩꯔꯨꯔ, ꯃꯈꯣꯡ ꯑꯃ ꯂꯩꯔꯨꯔꯒ ꯊꯛ ꯂꯪ ꯆꯪꯈꯤꯕ꯫ ꯑꯁ, ꯅꯨꯃꯤꯠ ꯅꯤꯅꯤ ꯈꯣꯡꯕ ꯀꯥꯎꯋꯦ ꯑꯩ꯫ ꯂꯦꯟꯗꯤꯡ ꯁꯥꯏꯠꯇ꯫ ꯄꯣꯠꯁꯦ ꯂꯤꯔꯦ꯫ ꯀꯥꯏꯗ? ꯃꯅꯤꯡꯗꯤ ꯀꯅꯥ, ꯃꯅꯤꯡ ꯇꯣꯉꯥꯟꯅ ꯀꯛꯊꯠꯂꯤꯔꯣ? ꯀꯩꯅꯣ ꯃꯅꯤꯡ ꯇꯣꯉꯥꯟꯅ ꯀꯛꯊꯠ? ꯑꯩ ꯈꯨꯠꯁꯦꯝꯗꯣ ꯑꯗꯨꯝ ꯂꯥꯛꯑꯅꯤꯕ꯫ ꯈꯨꯠꯁꯦꯝꯗꯣ꯫ ꯃꯔꯨꯝꯒꯤ ꯂꯥꯏꯟꯗꯨꯅꯤꯅꯦ꯫ ꯁꯤ ꯃꯅꯥꯆꯣꯡꯒꯤ ꯂꯥꯏꯟ꯫ ꯑꯗꯨꯗꯤ ꯚꯤꯗꯤꯑꯣ ꯁ꯭ꯋꯥꯏ ꯂꯣꯏꯁꯤꯜꯂꯒꯦ꯫ ꯆꯥꯕ ꯁꯨꯝ ꯎꯠꯄꯁꯤꯁꯨ ꯅꯨꯡꯉꯥꯏꯖꯗꯦ꯫ ꯑꯗꯨꯅ ꯁꯥꯁꯤꯅ ꯃꯀꯣꯛꯅ ꯃꯔꯨꯅꯤ, ꯁꯥꯁꯤꯅ ꯃꯀꯣꯛꯅꯦ, ꯃꯈꯣꯡꯅ ꯃꯔꯩꯅꯦ꯫ ꯃꯔꯩꯅꯦ꯫ ꯃꯔꯩ ꯆꯥꯗꯣꯏ ꯅꯠꯇ꯭ꯔꯣ? ꯃꯁꯜ ꯉꯥꯛꯇꯅꯤꯅꯦ꯫ ꯑꯗꯩ ꯁꯤꯗ ꯃꯇꯨꯝ ꯂꯩꯔꯤꯀꯣ꯫ ꯅꯪ ꯃꯇꯨꯝ ꯌꯥꯎꯗ꯭ꯔꯦ, ꯅꯪ ꯄꯥꯈꯠꯅꯤꯀꯣ꯫ ꯅꯠꯇꯦ, ꯁꯤ ꯌꯥꯔꯦ꯫ ꯁꯣꯝꯗꯁꯨ ꯂꯩꯔꯤ ꯃꯇꯨꯝ꯫ ꯌꯥꯔꯦ, ꯀꯟꯗꯤꯁꯟ ꯂꯣꯏꯅ ꯕꯣꯏꯗꯣ꯫